ꯂꯈꯤꯄꯨꯔ ꯑꯣꯟꯂꯥꯏꯟꯗ ꯄꯨꯊꯣꯛꯆꯕ ꯑꯦꯄ꯭ꯔꯤꯜꯒꯤ ꯇꯥꯡ 25, ꯊꯥꯡꯖ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯕꯤꯁꯅꯨꯄꯨꯔ ꯖꯤꯂꯥꯗ ꯊꯥ ꯑꯁꯤꯒꯤ 7ꯇ CRPFꯅ ꯅꯣꯡꯃꯩ ꯀꯥꯞꯄꯗ ꯂꯩꯈꯤꯗ꯭ꯔꯕ ꯃꯤꯑꯣꯏ ꯑꯍꯨꯝꯒꯤ ꯃꯊꯧ ꯃꯉꯝ ꯉꯔꯥꯡ ꯄꯥꯡꯊꯣꯛꯈ꯭ꯔꯦ꯫ ꯁꯣꯅꯥꯏꯒꯤ ꯑꯈꯣꯝ ꯑꯔꯤꯌꯥꯟꯅ ꯍꯟꯗꯛꯇ ꯂꯥꯎꯊꯣꯛꯈꯤꯕ CBSEꯒꯤ ꯀ꯭ꯂꯥꯁ 10 ꯑꯦꯛꯖꯥꯝꯗ 97.4% ꯐꯪꯗꯨꯅ ꯃꯥꯏ ꯄꯥꯛꯂꯛꯈ꯭ꯔꯦ꯫ ꯁꯦꯔꯤꯕ꯭ꯔꯦꯜ ꯄꯥꯜꯁꯤ ꯑꯣꯏꯔꯤꯕꯤ ꯃꯍꯩꯔꯣꯏ ꯕꯤꯅꯤꯂꯥ ꯈꯨꯃꯨꯛꯆꯝꯅ ꯍꯥꯌꯔ ꯁꯦꯀꯦꯟꯗꯔꯤ ꯄꯔꯤꯈꯥꯗ ꯃꯀꯣꯛ ꯊꯣꯡꯅ ꯃꯥꯏ ꯄꯥꯛꯂꯛꯄꯗ ꯍꯔꯥꯎ ꯇꯌꯥꯝꯕ ꯐꯣꯡꯗꯣꯛꯈ꯭ꯔꯦ꯫ ꯎꯈ꯭ꯔꯨꯜ ꯗꯤꯁꯇ꯭ꯔꯤꯛꯇ ꯊꯣꯛꯈꯤꯕ ꯅꯣꯡꯃꯩ ꯀꯥꯞꯅꯕꯒꯤ ꯊꯧꯗꯣꯛ ꯑꯃꯗ ꯃꯤꯑꯣꯏ ꯑꯍꯨꯝ ꯂꯩꯈꯤꯗ꯭ꯔꯦ꯫ ꯃꯅꯤꯄꯨꯔ ꯑꯃꯁꯨꯡ ꯃꯤꯖꯣꯔꯥꯝꯗꯒꯤ ꯕ꯭ꯅꯦ ꯃꯤꯅꯥꯁꯦ ꯀꯥꯡꯂꯨꯞꯀꯤ ꯃꯤꯑꯣꯏ 240ꯔꯣꯝ ꯏꯖꯔꯥꯌꯦꯜ ꯌꯧꯈ꯭ꯔꯦ꯫ ꯑꯥꯝ ꯑꯥꯗꯃꯤ ꯄꯥꯔꯇꯤꯒꯤ ꯔꯥꯖ꯭ꯌ ꯁꯚꯥꯒꯤ MP ꯇꯔꯦꯠ ꯄꯥꯔꯇꯤ ꯊꯥꯗꯣꯛꯇꯨꯅ BJPꯗ ꯌꯥꯎꯈ꯭ꯔꯦ꯫ ꯑꯁꯥꯝꯒꯤ ꯇꯤꯍꯨ ꯀꯣꯂꯦꯖꯀꯤ ꯐꯤꯖꯤꯛꯁꯀꯤ ꯑꯦꯁꯤꯁꯇꯦꯟꯠ ꯄ꯭ꯔꯣꯐꯦꯁꯔ ꯑꯇꯨꯅꯨ ꯅꯥꯊ 2026ꯀꯤ ꯕ꯭ꯔꯦꯛꯊ꯭ꯔꯨ ꯄ꯭ꯔꯥꯏꯖ ꯐꯪꯂꯦ ꯑꯃꯁꯨꯡ ꯏꯂꯣꯟ ꯃꯥꯁꯛꯅ ꯏꯟꯇꯦꯜꯒ ꯈꯨꯠꯁꯝꯅꯗꯨꯅ ꯇꯦꯔꯥꯐꯦꯕ ꯀꯧꯕ ꯑꯅꯧꯕ AI chief project ꯑꯃ ꯍꯧꯗꯣꯛꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯆꯠꯂꯤꯕ ꯑꯦꯄ꯭ꯔꯤꯜ ꯊꯥ ꯑꯁꯤꯒꯤ ꯇꯥꯡ 7ꯀꯤ ꯅꯣꯡꯌꯥꯏ ꯃꯇꯨꯡꯗ ꯃꯅꯤꯄꯨꯔꯒꯤ ꯕꯤꯁꯅꯨꯄꯨꯔ ꯖꯤꯂꯥꯒꯤ ꯇ꯭ꯔꯣꯡꯂꯥꯎꯕꯤꯒꯤ ꯊꯧꯗꯣꯛꯇ ꯑꯉꯥꯡ ꯑꯅꯤ ꯂꯩꯈꯤꯗꯕ ꯑꯃꯗꯤ ꯑꯄꯣꯛꯄꯤ ꯃꯃꯥꯕꯨꯅ ꯑꯁꯣꯛ ꯑꯄꯟ ꯅꯪꯍꯟꯈꯤꯕꯒꯤ ꯊꯧꯗꯣꯛ ꯑꯗꯨꯒꯤ ꯏꯍꯧꯗ ꯈꯣꯏꯁꯥꯎꯅꯔꯕ ꯃꯤꯌꯥꯝꯅ ꯄꯦꯟꯗꯕ ꯈꯣꯜꯂꯥꯎ ꯀꯌꯥꯒ ꯂꯣꯏꯅꯅ ꯆꯪꯁꯤꯜꯂꯨꯕꯗ CRPFꯅ ꯅꯣꯡꯃꯩ ꯀꯥꯞꯊꯣꯔꯛꯄꯗ ꯂꯩꯈꯤꯗ꯭ꯔꯕ ꯃꯤꯑꯣꯏ ꯑꯍꯨꯝ, ꯍꯨꯏꯗ꯭ꯔꯣꯝ ꯃꯥꯏꯀꯦꯜ, ꯋꯥꯍꯦꯡꯕꯝ ꯕꯣꯕꯤ ꯑꯃꯗꯤ ꯂꯥꯏꯁ꯭ꯔꯝ ꯖꯤꯇꯦꯟꯒꯤ ꯊꯋꯥꯏ ꯌꯥꯎꯗ꯭ꯔꯕ ꯍꯛꯆꯥꯡꯁꯤꯡ ꯉꯔꯥꯡ ꯔꯤꯝꯁꯀꯤ ꯃꯣꯔꯒꯇꯒꯤ ꯂꯧꯔꯕ ꯃꯇꯨꯡ, ꯀꯨꯝꯕꯤ ACꯒꯤ ꯐꯧꯒ꯭ꯔꯥꯛꯆꯥꯎ ꯏꯈꯥꯏꯒꯤ ꯂꯝꯗꯥꯄꯨꯡꯗ ꯉꯔꯥꯡ ꯂꯩꯔꯣꯟ ꯆꯟꯈ꯭ꯔꯦ꯫ ꯊꯋꯥꯏ ꯌꯥꯎꯗ꯭ꯔꯕ ꯍꯛꯆꯥꯡꯁꯤꯡ ꯑꯗꯨ ꯔꯤꯝꯁꯀꯤ ꯃꯣꯔꯒꯇꯒꯤ ꯂꯧꯔꯒ ꯄꯨꯔꯛꯄꯗ ꯃꯤꯌꯥꯝꯅ ꯂꯩ ꯆꯥꯏꯗꯨꯅ ꯏꯀꯥꯏ ꯈꯨꯝꯅꯕ ꯎꯠꯈꯤ꯫ ꯂꯣꯏꯅꯅ ꯂꯝꯗꯥꯄꯨꯡ ꯌꯧꯔꯕ ꯃꯇꯨꯡ ꯌꯥꯝꯈ꯭ꯔꯕ ꯃꯤꯌꯥꯝꯒ ꯂꯣꯏꯅꯅ ꯊꯋꯥꯏ ꯌꯥꯎꯗ꯭ꯔꯕ ꯍꯛꯆꯥꯡ ꯑꯍꯨꯝꯗ ꯂꯥꯏꯅꯤꯡ ꯂꯥꯏꯁꯣꯟ ꯇꯧꯗꯨꯅ ꯂꯩꯔꯣꯟ ꯆꯟꯈꯤ꯫ ꯍꯟꯗꯛꯇ ꯂꯥꯎꯊꯣꯛꯈꯤꯕ CBSE class 10 board examination 2026ꯇ ꯒꯧꯍꯥꯇꯤꯒꯤ NPS international ꯁ꯭ꯀꯨꯜꯗ ꯇꯝꯂꯤꯕ ꯀꯁꯥꯔ ꯁꯣꯅꯥꯏꯗꯒꯤ ꯑꯈꯣꯝ ꯑꯔꯤꯌꯥꯟ ꯁꯤꯡꯍꯅ 97.4% ꯐꯪꯗꯨꯅ ꯃꯥꯏ ꯄꯥꯛꯂꯛꯈ꯭ꯔꯦ꯫ ꯑꯥꯔꯤꯌꯥꯟꯅ ꯇꯣꯉꯥꯟ ꯇꯣꯉꯥꯟꯕ ꯁꯕꯖꯦꯛꯁꯤꯡꯗ ꯐꯪꯈꯤꯕ ꯃꯥꯔꯛꯁꯤꯡ ꯑꯗꯨꯗꯤ ꯏꯪꯂꯤꯁꯇ 97, ꯃꯦꯊꯃꯦꯇꯤꯛꯁꯇ 98, ꯁꯥꯏꯟꯁꯇ 94, ꯁꯣꯁꯤꯌꯦꯜ ꯁꯥꯏꯟꯁꯇ 98 ꯑꯃꯁꯨꯡ ꯑꯥꯔꯇꯤꯐꯤꯁꯤꯌꯦꯜ ꯏꯟꯇꯦꯂꯤꯖꯦꯟꯁꯇ 100ꯗ 100 ꯐꯪꯈꯤ꯫ ꯄꯟꯕ ꯌꯥꯏ, ꯑꯈꯣꯝ ꯑꯥꯔꯤꯌꯥꯟ ꯀꯁꯥꯔ ꯖꯤꯂꯥꯒꯤ ꯃꯅꯨꯡ ꯆꯟꯕ ꯁꯣꯅꯥꯏ ꯕꯖꯥꯔ ꯋꯥꯔꯗ ꯅꯝꯕꯔ 1ꯗ ꯂꯩꯕ ꯑꯈꯣꯝ ꯑꯚꯤꯖꯤꯠ ꯑꯃꯁꯨꯡ ꯑꯈꯣꯝ ꯑꯣꯡꯕꯤ ꯔꯤꯇꯥꯒꯤ ꯃꯆꯥꯅꯨꯄꯥꯅꯤ꯫ ꯃꯇꯝ ꯄꯨꯝꯕꯗ ꯂꯥꯏꯔꯤꯛ ꯂꯥꯏꯁꯨꯗ ꯊꯋꯥꯏ ꯌꯥꯎꯅ ꯍꯣꯠꯅꯖꯔꯤꯕ ꯃꯍꯩꯔꯣꯏ ꯑꯁꯤꯅ ꯃꯥꯔꯛ ꯋꯥꯡꯅ ꯃꯥꯏ ꯄꯥꯛꯂꯛꯄ ꯑꯁꯤꯗ ꯃꯍꯥꯛꯀꯤ ꯏꯃꯨꯡ ꯃꯅꯨꯡ ꯑꯃꯁꯨꯡ ꯃꯔꯤ ꯃꯇꯥꯁꯤꯡꯅ ꯍꯔꯥꯎ ꯇꯌꯥꯝꯕ ꯐꯣꯡꯗꯣꯛꯅꯔꯛꯂꯤ꯫ Achievement of Rising Maiden, ARM ꯖꯤꯔꯤꯕꯥꯝꯅ ꯁꯤꯟꯗꯨꯅ ꯖꯤꯔꯤꯕꯥꯝ ꯕꯥꯕꯨꯄꯥꯔꯥꯗꯒꯤ ꯁꯦꯔꯤꯕ꯭ꯔꯦꯜ ꯄꯜꯁꯤ ꯑꯣꯏꯔꯤꯕꯤ ꯃꯍꯩꯔꯣꯏ ꯕꯤꯅꯤꯂꯥ ꯈꯨꯃꯨꯛꯁꯝꯅ ꯕꯣꯁꯦꯝꯅ ꯂꯧꯕ ꯍꯥꯌꯔ ꯁꯦꯀꯦꯟꯗꯔꯤ ꯑꯦꯛꯖꯥꯃꯤꯅꯦꯁꯟꯗ ꯀꯝꯄ꯭ꯌꯨꯇꯔ ꯁꯥꯏꯟꯁꯇ ꯂꯦꯇꯔ ꯃꯥꯔꯛ ꯐꯪꯕꯇ ꯅꯠꯇꯅ ꯐꯥꯔꯁ ꯗꯤꯕꯤꯖꯟꯗ ꯄꯥꯁ ꯇꯧꯔꯛꯈꯤꯕꯕꯨ ꯄꯨꯛꯅꯤꯡ ꯊꯧꯒꯠꯄ ꯑꯣꯏꯅ Institute for Children with Disability, ICD hall, ꯂꯈꯤꯄꯨꯔ, ꯖꯤꯔꯤꯕꯥꯝꯗ ꯍꯔꯥꯎ ꯇꯌꯥꯝꯕ ꯐꯣꯡꯗꯣꯛꯄꯒꯤ ꯊꯧꯔꯝ ꯑꯃ ꯉꯔꯥꯡ ꯄꯥꯡꯊꯣꯛꯈ꯭ꯔꯦ꯫ ꯊꯧꯔꯝ ꯑꯁꯤꯗ ꯖꯤꯔꯤꯕꯥꯝꯒꯤ SP ꯄ꯭ꯔꯈꯔ ꯄꯥꯟꯗꯦ, ꯃꯩꯔꯥ ꯀ꯭ꯂꯕ ꯂꯈꯤꯄꯨꯔꯒꯤ ꯄ꯭ꯔꯁꯤꯗꯦꯟꯠ ꯍꯥꯎꯔꯣꯛꯆꯝ ꯕ꯭ꯔꯣꯖꯦꯟ ꯑꯃꯗꯤ DIZEO Jiribam ꯂꯨꯀ꯭ꯔꯥꯝ ꯔꯣꯁꯟ ꯃꯤꯇꯩꯅ ꯃꯊꯪꯁꯤꯠꯅ Chief Guest, Guest of Honour ꯑꯃꯗꯤ ꯄ꯭ꯔꯁꯤꯗꯦꯟꯠ ꯑꯣꯏꯅ ꯗꯥꯏꯁꯇ ꯐꯝꯈꯤ꯫ ꯆꯤꯐ ꯒꯦꯁ꯭ꯠꯀꯤ ꯋꯥꯔꯣꯜ ꯄꯤꯔꯗꯨꯅ SP ꯄ꯭ꯔꯈꯔ ꯄꯥꯟꯗꯦꯅ ꯍꯥꯏ, ꯑꯩꯈꯣꯏꯅ ꯀꯩꯗꯧꯅꯨꯡꯗꯁꯨ ꯗꯤꯖꯦꯕꯜ ꯑꯣꯏꯕ ꯃꯤꯑꯣꯏꯁꯤꯡꯕꯨ ꯇꯥꯊꯤ ꯇꯥꯑꯣꯏꯅ ꯇꯧꯕꯤꯔꯣꯏꯗꯕꯅꯤ, ꯃꯈꯣꯏꯕꯨ ꯊꯧꯅꯥ ꯍꯥꯞꯄꯤꯒꯗꯕꯅꯤ꯫ ꯉꯁꯤ ꯕꯤꯅꯤꯂꯥ ꯈꯨꯃꯨꯛꯁꯝꯅ ꯃꯍꯥꯛꯀꯤ ꯍꯣꯠꯅꯖꯃꯟ ꯑꯃꯗꯤ ꯃꯃꯥ ꯃꯄꯥꯅ ꯊꯧꯒꯠꯄꯤꯗꯨꯅ ꯉꯁꯤꯒꯤ ꯊꯥꯛ ꯑꯁꯤ ꯌꯧꯔꯛꯄꯅꯤ ꯍꯥꯏꯕ ꯋꯥꯐꯝꯁꯤꯡ ꯐꯣꯡꯗꯣꯛꯈꯤ꯫ ꯊꯧꯔꯝꯗ ꯕꯤꯅꯤꯂꯥ ꯈꯨꯃꯨꯛꯁꯝꯗ ꯑꯦꯄ꯭ꯔꯤꯁꯤꯌꯦꯁꯟ ꯁꯥꯔꯇꯤꯐꯤꯀꯦꯠ, ꯇ꯭ꯔꯣꯐꯤ ꯑꯃꯁꯨꯡ ꯁꯦꯜꯒꯤ ꯃꯅꯥꯁꯨ ꯈꯨꯠꯁꯤꯟꯅꯈꯤ꯫ ꯃꯅꯤꯄꯨꯔꯒꯤ ꯎꯈ꯭ꯔꯨꯜ ꯖꯤꯂꯥꯒꯤ ꯃꯅꯨꯡ ꯆꯟꯕꯗ ꯂꯩꯕ ꯁꯤꯅꯥ ꯀꯩꯊꯦꯜ ꯑꯃꯁꯨꯡ ꯃꯨꯂꯝ ꯈꯨꯡꯒꯪ ꯑꯅꯤꯁꯤꯒꯤ ꯃꯔꯛꯇ ꯉꯔꯥꯡ ꯑꯌꯨꯛꯇ ꯅꯣꯡꯃꯩ ꯀꯥꯞꯅꯕꯒꯤ ꯊꯧꯗꯣꯛꯇ ꯃꯤꯑꯣꯏ ꯑꯍꯨꯝ ꯂꯩꯈꯤꯗ꯭ꯔꯦ, ꯀꯌꯥꯃꯔꯨꯝꯅ ꯑꯁꯣꯛ ꯑꯄꯟ ꯅꯪꯂꯦ ꯍꯥꯏꯔꯤ꯫ ꯀꯥꯡꯂꯨꯞ ꯑꯅꯤꯒꯤ ꯃꯔꯛꯇ ꯅꯣꯡꯃꯩ ꯀꯥꯞꯅꯕ ꯑꯁꯤꯒꯤ ꯃꯇꯨꯡꯗ ꯁꯦꯀ꯭ꯌꯨꯔꯤꯇꯤꯅ ꯑꯁꯤꯕ ꯍꯛꯆꯥꯡ ꯑꯍꯨꯝ ꯂꯧꯈꯠꯇꯨꯅ ꯍꯛꯆꯥꯡ ꯑꯅꯤ ꯀꯥꯡꯄꯣꯛꯄꯤꯗ ꯑꯗꯨꯒ ꯑꯇꯣꯞꯄ ꯍꯛꯆꯥꯡ ꯑꯃꯅ ꯀꯥꯝꯖꯣꯡ ꯃꯥꯏꯀꯩꯔꯣꯝꯗ ꯄꯨꯈ꯭ꯔꯦ ꯍꯥꯏꯔꯤ꯫ ꯏꯖꯔꯥꯌꯦꯜ ꯁꯔꯀꯥꯔꯅ ꯁꯧꯒꯠꯄ ꯏꯃꯤꯒ꯭ꯔꯦꯁꯟ ꯄ꯭ꯔꯣꯒ꯭ꯔꯥꯝꯒꯤ ꯃꯈꯥꯗ ꯚꯥꯔꯠꯀꯤ ꯃꯅꯤꯄꯨꯔ ꯑꯃꯁꯨꯡ ꯃꯤꯖꯣꯔꯥꯝꯗꯒꯤ ꯕ꯭ꯅꯦꯏ ꯃꯤꯅꯥꯁꯦ ꯀꯥꯡꯂꯨꯞꯀꯤ ꯃꯤꯑꯣꯏ 240 ꯔꯣꯝ ꯏꯖꯔꯥꯌꯦꯜꯒꯤ ꯇꯦꯜ ꯑꯕꯤꯕ ꯌꯧꯈ꯭ꯔꯦ꯫ ꯃꯈꯣꯏꯁꯤꯡ ꯑꯁꯤꯕꯨ ꯏꯖꯔꯥꯌꯦꯜꯒꯤ ꯕꯦꯟ ꯒꯨꯔꯤꯌꯟ ꯑꯦꯌꯥꯔꯄꯣꯔꯠꯇ ꯇꯔꯥꯝꯅ ꯑꯣꯛꯈ꯭ꯔꯦ꯫ ꯃꯈꯣꯏꯅ ꯏꯖꯔꯥꯌꯦꯜꯗ ꯆꯠꯈꯤꯕ ꯑꯁꯤ ꯂꯩꯕꯥꯛ ꯑꯁꯤꯒꯤ ꯁꯤꯡꯊꯥꯅꯤꯡꯉꯥꯏ ꯑꯣꯏꯔꯕ ꯑꯂꯤꯌꯥ ꯍꯥꯏꯅ ꯈꯪꯅꯕ ꯖꯤꯎꯁ ꯏꯃꯤꯒ꯭ꯔꯦꯁꯟ ꯇꯨ ꯏꯖꯔꯥꯌꯦꯜ ꯍꯥꯏꯔꯤꯕ ꯄ꯭ꯔꯣꯒ꯭ꯔꯥꯝ ꯑꯁꯤꯒꯤ ꯃꯈꯥꯗ ꯄꯥꯏꯈꯠꯄꯅꯤ ꯍꯥꯏꯅ ꯏꯟꯗꯤꯌꯥ ꯇꯨꯗꯦ NE ꯑꯃꯁꯨꯡ ꯗꯤ ꯍꯤꯟꯗꯨꯒꯤ ꯄꯥꯎ ꯑꯁꯤꯅ ꯍꯥꯏꯔꯤ꯫ ꯕ꯭ꯅꯦꯏ ꯃꯤꯅꯥꯁꯦ ꯀꯥꯡꯂꯨꯞ ꯑꯁꯤ ꯑꯔꯤꯕ ꯏꯖꯔꯥꯌꯦꯜꯒꯤ ꯃꯥꯡꯈ꯭ꯔꯕ ꯇ꯭ꯔꯥꯏꯕ 10ꯒꯤ ꯃꯅꯨꯡꯗ ꯑꯃ ꯑꯣꯏꯔꯤ ꯍꯥꯏꯅ ꯊꯥꯖꯅꯔꯤ꯫ ꯃꯈꯣꯏꯅ ꯆꯍꯤ ꯀꯌꯥ ꯚꯥꯔꯠꯀꯤ ꯑꯋꯥꯡ ꯅꯣꯡꯄꯣꯛ ꯂꯝꯗꯝꯗ ꯂꯩꯔꯛꯂꯕ ꯃꯇꯨꯡ ꯃꯈꯣꯏꯒꯤ ꯑꯔꯤꯕ ꯂꯩꯕꯥꯛꯇ ꯑꯃꯨꯛ ꯍꯟꯖꯤꯟꯕꯒꯤ ꯈꯨꯗꯣꯡꯆꯥꯕ ꯑꯁꯤ ꯐꯪꯖꯕꯅꯤ ꯍꯥꯏꯔꯤ꯫ ꯂꯩꯕꯥꯛ ꯑꯗꯨꯒꯤ ꯁꯔꯀꯥꯔ ꯑꯃꯁꯨꯡ ꯇꯣꯉꯥꯟ ꯇꯣꯉꯥꯟꯕ ꯂꯨꯞꯁꯤꯡꯅ ꯃꯈꯣꯏꯕꯨ ꯅꯧꯅ ꯏꯖꯔꯥꯌꯦꯜꯒꯤ ꯈꯨꯟꯅꯥꯏꯗ ꯇꯤꯟꯁꯤꯟꯅꯅꯕ ꯑꯃꯁꯨꯡ ꯂꯩꯐꯝ ꯆꯥꯐꯝ ꯁꯤꯟꯕꯗ ꯃꯇꯦꯡ ꯄꯥꯡꯒꯗꯧꯔꯤ꯫ ꯑꯥꯝ ꯑꯥꯗꯃꯤ ꯄꯥꯔꯇꯤꯒꯤ ꯔꯥꯖ꯭ꯌ ꯁꯚꯥꯒꯤ MP ꯇꯔꯦꯠ ꯃꯈꯣꯏꯒꯤ ꯄꯥꯔꯇꯤ ꯊꯥꯗꯣꯛꯇꯨꯅ ꯚꯥꯔꯇꯤꯌ ꯖꯅꯇꯥ ꯄꯥꯔꯇꯤ, BJPꯗ ꯌꯥꯎꯈ꯭ꯔꯦ꯫ ꯃꯈꯣꯏꯒꯤ ꯃꯅꯨꯡꯗ ꯃꯃꯤꯡ ꯂꯩꯔꯕ ꯂꯨꯆꯤꯡꯕ ꯔꯥꯘꯕ ꯆꯗ꯭ꯗꯥ, ꯁꯟꯗꯤꯞ ꯄꯥꯊꯛ ꯑꯃꯁꯨꯡ ꯑꯁꯣꯛ ꯃꯤꯇꯜ ꯌꯥꯎꯔꯤ꯫ BJPꯗ ꯆꯪꯈꯤꯕ ꯑꯇꯩ MP ꯃꯔꯤ ꯑꯗꯨꯒꯤ ꯃꯅꯨꯡꯗ ꯍꯥꯟꯅꯒꯤ ꯚꯥꯔꯠꯀꯤ ꯀ꯭ꯔꯤꯀꯦꯇꯔ ꯍꯔꯚꯖꯟ ꯁꯤꯡ, ꯁ꯭ꯋꯥꯇꯤ ꯃꯥꯂꯤꯋꯥꯜ, ꯔꯥꯖꯤꯟꯗꯔ ꯒꯨꯞꯇꯥ ꯑꯃꯁꯨꯡ ꯕꯤꯀ꯭ꯔꯝꯖꯤꯠ ꯁꯥꯍꯅꯤꯅꯤ꯫ ꯔꯥꯘꯕ ꯆꯗ꯭ꯗꯥꯅ ꯂꯨꯆꯤꯡꯗꯨꯅ ꯅ꯭ꯌꯨ ꯗꯦꯜꯂꯤꯗ ꯉꯔꯥꯡ ꯄꯥꯡꯊꯣꯛꯈꯤꯕ ꯄꯥꯎꯒꯤ ꯃꯤꯐꯝ ꯑꯃꯗ ꯑꯥꯝ ꯑꯥꯗꯃꯤ ꯄꯥꯔꯇꯤꯒꯤ ꯔꯥꯖ꯭ꯌ ꯁꯚꯥꯒꯤ ꯑꯄꯨꯟꯕ MP 10ꯒꯤ ꯃꯅꯨꯡꯗ MP ꯇꯔꯦꯠ ꯄꯥꯔꯇꯤ ꯊꯥꯗꯣꯛꯂꯦ ꯍꯥꯏꯅ ꯂꯥꯎꯊꯣꯛꯈꯤ꯫ MPꯁꯤꯡ ꯑꯁꯤꯅ ꯔꯥꯖ꯭ꯌ ꯁꯚꯥꯒꯤ ꯆꯦꯌꯔꯃꯦꯟꯗ ꯃꯈꯣꯏꯒꯤ ꯐꯤꯔꯦꯞ ꯑꯁꯤꯒꯤ ꯃꯇꯥꯡꯗ ꯆꯦꯔꯣꯜ ꯄꯤꯁꯤꯟꯈ꯭ꯔꯦ꯫ ꯑꯃꯔꯣꯝꯗ ꯑꯥꯝ ꯑꯥꯗꯃꯤ ꯄꯥꯔꯇꯤꯒꯤ ꯂꯨꯆꯤꯡꯕ ꯁꯟꯖꯣꯏ ꯁꯤꯡꯅ ꯊꯧꯑꯣꯡ ꯑꯁꯤ BJPꯒꯤ ꯑꯣꯄꯔꯦꯁꯟ ꯂꯣꯇꯁꯀꯤ ꯁꯔꯨꯛ ꯑꯃꯅꯤ ꯍꯥꯏꯈꯤ꯫ ꯑꯁꯥꯝꯒꯤ ꯇꯤꯍꯨ ꯀꯣꯂꯦꯖꯀꯤ ꯐꯤꯖꯤꯛꯁꯀꯤ ꯑꯦꯁꯤꯁꯇꯦꯟꯠ ꯄ꯭ꯔꯣꯐꯦꯁꯔ ꯗꯣꯛꯇꯔ ꯑꯇꯅꯨ ꯅꯥꯊ ꯃꯥꯂꯦꯝꯒꯤ ꯃꯃꯤꯡ ꯂꯩꯔꯕ ꯃꯅꯥꯁꯤꯡꯒꯤ ꯃꯅꯨꯡꯗ ꯑꯃ ꯑꯣꯏꯔꯤꯕ 2026ꯀꯤ ꯐꯟꯗꯥꯃꯦꯟꯇꯦꯜ ꯐꯤꯖꯤꯛꯁꯀꯤ ꯕ꯭ꯔꯦꯛꯊ꯭ꯔꯨ ꯄ꯭ꯔꯥꯏꯖ ꯐꯪꯈ꯭ꯔꯦ꯫ ꯃꯁꯤꯒ ꯂꯣꯏꯅꯅ ꯃꯅꯥ ꯑꯁꯤ ꯐꯪꯕ ꯑꯋꯥꯡ ꯅꯣꯡꯄꯣꯛ ꯂꯝꯗꯝꯗꯒꯤ ꯃꯍꯥꯛꯅ ꯑꯍꯥꯟꯕ ꯑꯣꯏꯔꯦ꯫ ꯗꯣꯛꯇꯔ ꯅꯥꯊꯅ ꯃꯅꯥ ꯑꯁꯤ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯗꯒꯤ ꯁꯥꯏꯟꯇꯤꯁꯠ 376ꯀ ꯂꯣꯏꯅꯅ ꯐꯪꯃꯤꯟꯅꯕꯅꯤ꯫ ꯃꯈꯣꯏꯅ ꯁꯔꯟ, ꯕ꯭ꯔꯨꯛꯍꯦꯚꯦꯟ ꯅꯦꯁꯅꯦꯜ ꯂꯦꯕꯣꯔꯦꯇꯣꯔꯤ ꯑꯃꯁꯨꯡ ꯐꯔꯃꯤꯂꯦꯕꯇ ꯄꯥꯡꯊꯣꯛꯈꯤꯕ ꯃꯨꯟ G2 ꯑꯦꯛꯁꯄꯦꯔꯤꯃꯦꯟꯠꯀꯤ ꯃꯇꯥꯡꯗ ꯇꯧꯈꯤꯕ ꯔꯤꯁꯔꯆ ꯑꯗꯨꯒꯤꯗꯃꯛ ꯃꯅꯥ ꯑꯁꯤ ꯄꯤꯕꯅꯤ꯫ ꯃꯅꯥ ꯑꯁꯤꯕꯨ ꯁꯥꯏꯟꯁꯀꯤ ꯑꯣꯁꯀꯥꯔ ꯍꯥꯏꯅꯁꯨ ꯃꯤꯡꯊꯣꯟꯅꯩ꯫ ꯃꯅꯥ ꯑꯁꯤ ꯐꯪꯂꯤꯕ ꯚꯥꯔꯠꯀꯤ ꯁꯥꯏꯟꯇꯤꯁ 11ꯒꯤ ꯃꯅꯨꯡꯗ ꯗꯣꯛꯇꯔ ꯑꯇꯅꯨ ꯅꯥꯊꯁꯨ ꯑꯃ ꯑꯣꯏꯔꯦ꯫ ꯄꯟꯕ ꯌꯥꯏ, ꯗꯣꯛꯇꯔ ꯑꯇꯅꯨ ꯅꯥꯊ ꯑꯁꯥꯝꯒꯤ ꯍꯩꯂꯥꯀꯥꯟꯗꯤ ꯖꯤꯂꯥꯒꯤ ꯂꯥꯂꯥ ꯕꯖꯥꯔꯗꯒꯤꯅꯤ꯫ ꯃꯍꯥꯛꯀꯤ ꯃꯥꯏ ꯄꯥꯛꯄ ꯑꯁꯤꯗ ꯑꯁꯥꯝꯒꯤ ꯃꯍꯩ ꯃꯁꯤꯡꯒꯤ ꯃꯟꯇ꯭ꯔꯤ ꯔꯅꯣꯖ ꯄꯦꯒꯨ ꯌꯥꯎꯅ ꯂꯩꯕꯥꯛ ꯃꯤꯌꯥꯝꯅ ꯊꯥꯒꯠꯄ ꯐꯣꯡꯗꯣꯛꯅꯔꯤ꯫ ꯃꯥꯂꯦꯝꯒꯤ ꯈ꯭ꯋꯥꯏꯗꯒꯤ ꯏꯅꯥꯛ ꯈꯨꯜꯂꯕ ꯃꯤꯑꯣꯏ ꯏꯂꯣꯟ ꯃꯥꯁꯛꯅ AI chief ꯄꯨꯊꯣꯛꯄꯒꯤ ꯂꯝꯗ ꯑꯑꯣꯟꯕ ꯄꯨꯔꯛꯅꯅꯕꯒꯤ ꯄꯥꯟꯗꯝꯗ ꯇꯦꯔꯥꯐꯦꯕ ꯀꯧꯕ ꯑꯆꯧꯕ ꯄ꯭ꯔꯣꯖꯦꯛ ꯑꯃ ꯍꯧꯗꯣꯛꯈ꯭ꯔꯦ꯫ ꯊꯧꯔꯥꯡ ꯑꯁꯤꯒꯤ ꯃꯈꯥꯗ ꯃꯥꯁꯛꯀꯤ ꯀꯝꯄꯅꯤ ꯇꯦꯁꯂꯥ, ꯁ꯭ꯄꯦꯁ ꯑꯦꯛꯁ ꯑꯃꯁꯨꯡ XAIꯅ ꯃꯥꯂꯦꯝꯒꯤ ꯃꯃꯤꯡ ꯆꯠꯂꯕ ꯆꯤꯞ ꯁꯥꯕ ꯀꯝꯄꯅꯤ ꯏꯟꯇꯦꯜꯒ ꯈꯨꯠꯁꯝꯅꯗꯨꯅ ꯆꯤꯞꯀꯤ ꯗꯤꯖꯥꯏꯟ ꯇꯧꯕꯒ ꯂꯣꯏꯅꯅ ꯃꯦꯅꯨꯐꯦꯛꯆꯔꯤꯡ ꯊꯕꯛꯁꯤꯡ ꯄꯥꯡꯊꯣꯛꯄꯒꯤ ꯄꯥꯟꯗꯝ ꯊꯝꯂꯤ꯫ ꯄꯥꯎꯒꯤ ꯃꯇꯨꯡ ꯏꯟꯅ, ꯇꯦꯔꯥꯐꯦꯕꯀꯤ ꯑꯍꯥꯟꯕ ꯐꯦꯛꯇꯔꯤ ꯑꯁꯤ ꯑꯃꯦꯔꯤꯀꯥꯒꯤ ꯇꯦꯛꯁꯥꯁ ꯁ꯭ꯇꯦꯠꯀꯤ ꯑꯣꯁꯇꯤꯟꯗ ꯁꯥꯔꯒꯅꯤ ꯍꯥꯏꯔꯤ꯫ ꯊꯧꯔꯥꯡ ꯑꯁꯤꯅ ꯆꯍꯤ ꯑꯃꯗ ꯇꯦꯔꯥꯋꯥꯠ 1ꯒꯤ ꯆꯥꯡꯗ AI compute ꯇꯧꯕ ꯉꯝꯕ ꯆꯤꯞꯁꯤꯡ ꯄꯨꯊꯣꯛꯂꯒꯅꯤ꯫ ꯆꯥꯡ ꯑꯁꯤ ꯍꯧꯖꯤꯛ ꯑꯃꯦꯔꯤꯀꯥ ꯄꯨꯝꯕꯅ ꯄꯨꯊꯣꯛꯂꯤꯕ ꯑꯄꯨꯟꯕ ꯆꯥꯡꯗꯒꯤ ꯁꯔꯨꯛ ꯑꯅꯤ ꯍꯦꯜꯂꯤ꯫ ꯆꯤꯞꯁꯤꯡ ꯑꯁꯤ ꯇꯦꯁꯂꯥꯒꯤ ꯒꯥꯔꯤꯁꯤꯡ, ꯑꯣꯞꯇꯤꯃꯁ ꯍ꯭ꯌꯨꯃꯦꯅꯣꯏꯗ ꯔꯣꯕꯣꯠꯁꯤꯡ ꯑꯃꯁꯨꯡ ꯁ꯭ꯄꯦꯁꯇ ꯂꯩꯒꯗꯕ AI data ꯁꯦꯟꯇꯔꯁꯤꯡꯗ ꯁꯤꯖꯤꯟꯅꯒꯅꯤ ꯍꯥꯏꯔꯤ꯫ ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯕꯤꯁꯅꯨꯄꯨꯔ ꯖꯤꯂꯥꯗ ꯊꯥ ꯑꯁꯤꯒꯤ 7ꯇ CRPFꯅ ꯅꯣꯡꯃꯩ ꯀꯥꯞꯄꯗ ꯂꯩꯈꯤꯗ꯭ꯔꯕ ꯃꯤꯑꯣꯏ ꯑꯍꯨꯝꯒꯤ ꯃꯊꯧ ꯃꯉꯝ ꯉꯔꯥꯡ ꯄꯥꯡꯊꯣꯛꯈ꯭ꯔꯦ꯫ ꯁꯣꯅꯥꯏꯒꯤ ꯑꯈꯣꯝ ꯑꯔꯤꯌꯥꯟꯅ ꯍꯟꯗꯛꯇ ꯂꯥꯎꯊꯣꯛꯈꯤꯕ CBSEꯒꯤ ꯀ꯭ꯂꯥꯁ 10 ꯑꯦꯛꯖꯥꯝꯗ 97.4% ꯐꯪꯗꯨꯅ ꯃꯥꯏ ꯄꯥꯛꯂꯛꯈ꯭ꯔꯦ꯫ ꯁꯦꯔꯤꯕ꯭ꯔꯦꯜ ꯄꯥꯜꯁꯤ ꯑꯣꯏꯔꯤꯕꯤ ꯃꯍꯩꯔꯣꯏ ꯕꯤꯅꯤꯂꯥ ꯈꯨꯃꯨꯛꯆꯝꯅ ꯍꯥꯌꯔ ꯁꯦꯀꯦꯟꯗꯔꯤ ꯄꯔꯤꯈꯥꯗ ꯃꯀꯣꯛ ꯊꯣꯡꯅ ꯃꯥꯏ ꯄꯥꯛꯂꯛꯄꯗ ꯍꯔꯥꯎ ꯇꯌꯥꯝꯕ ꯐꯣꯡꯗꯣꯛꯈ꯭ꯔꯦ꯫ ꯎꯈ꯭ꯔꯨꯜ ꯗꯤꯁꯇ꯭ꯔꯤꯛꯇ ꯊꯣꯛꯈꯤꯕ ꯅꯣꯡꯃꯩ ꯀꯥꯞꯅꯕꯒꯤ ꯊꯧꯗꯣꯛ ꯑꯃꯗ ꯃꯤꯑꯣꯏ ꯑꯍꯨꯝ ꯂꯩꯈꯤꯗ꯭ꯔꯦ꯫ ꯃꯅꯤꯄꯨꯔ ꯑꯃꯁꯨꯡ ꯃꯤꯖꯣꯔꯥꯝꯗꯒꯤ ꯕ꯭ꯅꯦꯏ ꯃꯤꯅꯥꯁꯦ ꯀꯥꯡꯂꯨꯞꯀꯤ ꯃꯤꯑꯣꯏ 240 ꯔꯣꯝ ꯏꯖꯔꯥꯌꯦꯜ ꯌꯧꯈ꯭ꯔꯦ꯫ ꯑꯥꯝ ꯑꯥꯗꯃꯤ ꯄꯥꯔꯇꯤꯒꯤ ꯔꯥꯖ꯭ꯌ ꯁꯚꯥꯒꯤ MP ꯇꯔꯦꯠ ꯄꯥꯔꯇꯤ ꯊꯥꯗꯣꯛꯇꯨꯅ BJPꯗ ꯌꯥꯎꯈ꯭ꯔꯦ꯫ ꯑꯁꯥꯝꯒꯤ ꯇꯤꯍꯨ ꯀꯣꯂꯦꯖꯀꯤ ꯐꯤꯖꯤꯛꯁꯀꯤ ꯑꯦꯁꯤꯁꯇꯦꯟꯠ ꯄ꯭ꯔꯣꯐꯦꯁꯔ ꯑꯇꯅꯨ ꯅꯥꯊ 2026ꯀꯤ ꯕ꯭ꯔꯦꯛꯊ꯭ꯔꯨ ꯄ꯭ꯔꯥꯏꯖ ꯐꯪꯂꯦ ꯑꯃꯁꯨꯡ ꯏꯂꯣꯟ ꯃꯥꯁꯛꯅ ꯏꯟꯇꯦꯜꯒ ꯈꯨꯠꯁꯝꯅꯗꯨꯅ ꯇꯦꯔꯥꯐꯦꯕ ꯀꯧꯕ ꯑꯅꯧꯕ AI chief project ꯑꯃ ꯍꯧꯗꯣꯛꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫